Hello, nungsiba marup loising mayamsu tek takaidana leramganina khalle ngasidi Canberra se nungsasu tarang thoe yam phasai hai tare ko ngasigi numit se nungsiti khara setle haibadi khara kanba nungsit ngarang nungdang du setli yamna and law khong tawe nungdi yam kanna di chugi de ko and sisi Charles Darwin ne sigi rose se achoba se masak phasatra David Austin की रोज नहीं सी जो shrub रोज नहीं हंदक नानी सुबह सही नहीं सही अनी खतंग सूरी बे याम नहा हुई बे रोज नहीं हंदक याम फसना साले हंदक सही से संग तो याम फसई मसा याम नाले यिंग बेदा तासल लगा मागी मना सिंग से पसिंग थिंगम दे हाइजने यिंग बेदा ये कैमरा से खरा पिक माले वीडियो दा अंदो असिंग बेदा ने हेले चावबा सीना आदा येलो मसाली से पोता तू सीजे हंदक ता थागी पे रोज नी हंदक ता है बदी हंदकी कोई स्प्रिंग होरक पगी दो दो था बे रोज नी याम थुना सोंखले सीसना ये फ्लोरेंटिना क्लाइंबिंग रोज आई गोल्ड बनी की हेक नाकंदा होबा अंदो मासु पै सातोगी मपो मयाम से ngusa leiba mapo mayam se hekta yong gai khokai na gai kirik ine mapo mayam se sala kanda khupa jam dawduni yong ko as the gisisna lady gardener kawe sisna sahi hum surba rose ni do mamang sahi di masaya phatta bane ma tinjang kai jang ba hai tare ko mana ga se tinyam tai ba handak di masak se no la ro ga khupa jam dawge sa le handak sahi se the mamang sahi ga yengna bada handak sahi se khara rose sing je masa mau phai hai tare ko mamang sahi da di tin gang mana se black spot ta ba ke myam tawe handak ti adugum badi pang lei tri hosi phoki oina di andagi si so ai no rose ne lap song ko we masu je sida purple masu ni ko si je masu jo ko pa samne asing bada Masak se nobalis ka khaga mana bani the nobalis na mana se hen ba hai tare ko tasan ba se andagi si je gold bani ne climbing rose ne ando aina boost form oina sem ge na pungan ge na smaina ai yung gi na kan da tha bani andagi yang to ai garden zik rose lo oina sat pa hore matang jaswana chang na rose mayam se yeng ba sina marang to ba mana yau da ba pham laite garden sida adagi sina princess charles de monaco ne chahi mari suraba rose ne agi yam phasa bane si se ing law ya ai pink ma sugi rose mayam atai su lai ko da magi masak sina tongan ma masak amane rose sing se amamu yenga su phajani amana heli amana tai hainingai laite du ne masa phana jum launa he loin sala di ko loina mak phajei sina heli aduni adani haina hainingai leite ai wakhanda di ko asobasu masasu ando manipur dagi sini now singna si David Austin ni rose se kamaina phangadagi India da na hangbirakpado ai gi oina di adugi knowledge leijade हाइबदी इंडिया का कदा दे रोज फंगे तगी करम नर्सरी ऑनलाइन फगे कोट के हाइबदो अदुगिदी आई हाइब ngamjate दुगिदम त वाराव बिरोयना खले द विलियम मॉरिस से यंगो आक पफंgai फसना साले अंदगी इंडिवर से डेविड ऑस्टिन गी से सी सुने याम फजबे रोज ने यामना कप शेप ओइबे रोज दिना ते फंदोगा सात पे रोज ने अदि तारसु मागी फजबसिगी मगुनजी तोंगानबा मने हाय तारे को अंदगी रोज सिंग से को हुजिक साली से पाक्तकना साली से सिगी से हप्ता माने की मतुंगदा मु रोज सिंग सात पलोगी पगी थोंगना थीगा जाने को येंगमुदा पामी सिंग से सात की लोगी पगी दो अदो मु कक्थत पीदोइनी संग मतमदा अदुगा मु अनौवा मु सालकनबा अद स्प्रिंग द सात पर रोज सिंग सिगी मसक सिदी तोंगान बा मगुन न माने हाय तारे मोगी नौ लौरगा
ꯑꯩꯈꯣꯏꯒꯤ ꯏꯟꯈꯠꯂꯛꯄ ꯃꯤꯅ ꯐꯖꯕꯗꯣ ꯑꯗꯨꯒꯨꯝꯕꯅꯤ ꯆꯞ ꯃꯥꯟꯅꯩ ꯁ꯭ꯄ꯭ꯔꯤꯡꯗ ꯁꯥꯠꯄ ꯂꯩꯁꯤꯡꯁꯦ ꯃꯄꯥ ꯂꯩꯇꯅ ꯐꯖꯩ ꯍꯥꯏꯇꯥꯔꯦ ꯑꯗꯩ ꯁꯝꯃꯔꯗ ꯁꯥꯠꯄꯁꯨ ꯐꯖꯩ ꯃꯣꯏꯒꯤꯅ ꯇꯣꯉꯥꯟꯕ ꯃꯒꯨꯟ ꯑꯃꯅꯤ ꯑꯗꯨ ꯑꯣꯏꯇꯥꯔꯁꯨ ꯁ꯭ꯄ꯭ꯔꯤꯡꯗ ꯁꯥꯠꯂꯤꯕ ꯂꯩꯁꯤꯡꯁꯤꯒꯗꯤ ꯀꯝꯄꯤꯌꯔ ꯇꯧꯕꯗꯤ ꯌꯥꯗ꯭ꯔꯦ ꯍꯥꯏꯇꯥꯔꯦꯀꯣ ꯑꯗꯒꯤ ꯁꯤꯅ ꯖꯨꯕ꯭ꯂꯤ ꯁꯦꯂꯦꯕ꯭ꯔꯦꯁꯟꯅꯤ ꯖꯨꯕ꯭ꯂꯤ ꯁꯦꯂꯦꯕ꯭ꯔꯦꯁꯟꯁꯦ ꯑꯅꯤꯁꯨꯕ ꯆꯍꯤꯅꯤ ꯌꯥꯝ ꯐꯖꯕ ꯔꯣꯁꯅꯤ ꯑꯗꯒꯤ ꯁꯤꯗ ꯌꯥꯝ ꯐꯖꯕ ꯔꯣꯁ ꯑꯃ ꯂꯩꯀꯣ ꯑꯩꯅ ꯌꯥꯝ ꯄꯥꯝꯖꯕ ꯁꯤꯒꯤ ꯁꯝꯃꯔ ꯁꯣꯡꯁꯦ ꯃꯆꯨꯁꯦ ꯎꯔꯦꯗꯅ ꯇꯤꯡ ꯂꯥꯎꯅ ꯄꯥꯟꯕ ꯑꯩꯈꯣꯏꯒꯤ ꯃꯆꯨꯗꯨꯅꯦ ꯑꯗꯨ ꯑꯣꯏꯇꯥꯔꯁꯨ ꯌꯥꯝ ꯐꯖꯩ ꯃꯥꯒꯤ ꯃꯁꯛꯁꯦ ꯑꯗꯣ ꯃꯁꯥꯁꯦ ꯈꯔ ꯐꯠꯇꯤꯌꯦ ꯃꯥꯁꯤꯀꯣ ꯃꯃꯥꯡ ꯆꯍꯤꯗ ꯊꯥꯕꯅꯤ ꯑꯗꯣ ꯃꯁꯥꯁꯦ ꯈꯪꯗꯦ ꯅꯣꯞ ꯅꯣꯞ ꯂꯥꯎꯗꯅ ꯑꯗꯨꯝ ꯂꯩ ꯃꯥꯁꯦ ꯀꯃꯥꯏꯅ ꯇꯧꯔꯤꯅꯣ ꯈꯪꯗꯦ ꯁꯤꯁꯤꯅ ꯖꯦꯝꯁ ꯑꯦꯜ ꯑꯣꯁꯇꯤꯟꯅꯦ ꯁꯤꯁꯨ ꯗꯦꯕꯤꯠ ꯑꯣꯁꯇꯤꯟꯒꯤ ꯔꯣꯁꯅꯤ ꯑꯗꯣ ꯁꯤꯁꯦ ꯑꯩꯅ ꯊꯥꯔꯤꯁꯦ ꯄꯣꯠꯇ ꯊꯥꯔꯤꯅꯦ ꯁꯤꯁꯦ ꯑꯗꯣ ꯑꯩꯁꯦ ꯂꯩꯄꯥꯛꯇ ꯑꯣꯟꯊꯣꯛꯁꯤꯔꯅ ꯈꯜꯂꯤꯅꯦ ꯍꯟꯗꯛ ꯋꯤꯟꯇꯔ ꯆꯪꯉꯛꯄꯗ ꯑꯗꯒꯤ ꯁꯤꯅ ꯍꯣꯠ ꯆꯣꯀꯣ ꯀꯧꯋꯦ ꯁꯤꯒꯤ ꯔꯣꯁꯁꯦ ꯑꯉꯥꯡꯕ ꯑꯣꯏꯅ ꯎꯔꯤꯁꯦ ꯆꯣꯀ꯭ꯂꯦꯠ ꯃꯆꯨꯗꯧ ꯈꯔ ꯇꯧꯋꯦꯕ ꯑꯁꯦꯡꯕꯗꯗꯤ ꯁꯤꯁꯦ ꯑꯗꯣ ꯚꯤꯗꯤꯑꯣꯗꯗꯤ ꯉꯥꯛꯁꯪ ꯉꯥꯡꯅ ꯎꯔꯤ ꯀꯃꯥꯏꯅ ꯇꯧꯔꯤꯅꯣ ꯈꯪꯗꯦ ꯋꯥꯏꯠ ꯃꯆꯨꯁꯤꯒ ꯃꯕꯥꯅꯤꯁꯦ ꯆꯥꯟꯅꯗ꯭ꯔꯦ ꯌꯦꯡꯉꯣ ꯉꯥꯊꯅꯔꯒ ꯁꯥꯠꯃꯤꯟꯅꯔꯤꯁꯦ ꯑꯥꯗ ꯑꯗꯒꯤ ꯖꯨꯕ꯭ꯂꯤ ꯁꯦꯂꯦꯕ꯭ꯔꯦꯁꯟ ꯑꯩꯅ ꯌꯥꯝ ꯄꯥꯝꯖꯕ ꯔꯣꯁꯅꯤ ꯁꯤꯁꯦ ꯑꯩꯒꯤ ꯏꯃꯥꯟꯅꯕꯤꯒꯤꯗ ꯁꯥꯠꯂꯦ ꯃꯥꯒꯤꯗꯤ ꯌꯥꯝ ꯆꯥꯎꯔꯦ ꯆꯍꯤ 4ꯃꯨꯛ ꯁꯨꯔꯕ ꯔꯣꯁꯅꯤ ꯈꯨꯐꯖ ꯑꯃ ꯇꯧꯋꯦ ꯁꯤꯁꯦ ꯃꯥꯒꯤꯗ ꯎꯕꯗꯒꯤ ꯑꯩꯒꯤꯁꯨ ꯊꯥꯔꯤꯅꯦ ꯑꯗꯒꯤ ꯁꯤꯁꯤꯅ ꯀꯔꯤꯅꯣ ꯑꯩ ꯀꯥꯎꯔꯦ ꯃꯁꯤꯃꯗꯤ ꯑꯩꯒꯤ ꯄꯤꯌꯔ ꯗꯦ ꯔꯣꯖꯥꯟ ꯃꯃꯥꯡꯗ ꯍꯧꯕꯗꯣ ꯑꯗꯨꯏꯗꯨꯒꯤ ꯁ꯭ꯇꯦꯟꯗꯔꯠ ꯐꯣꯝꯗ ꯍꯧꯕ ꯔꯣꯁꯅꯤ ꯁꯤꯁꯤꯅ ꯀ꯭ꯂꯥꯏꯝꯕꯤꯡ ꯅꯠꯇꯕ ꯀꯥꯔꯒ ꯍꯧꯕ ꯅꯠꯇꯕꯗ ꯁꯤꯁꯨ ꯐꯖꯕꯅꯦ ꯌꯥꯝꯅ ꯁꯨꯃꯥꯏꯅ ꯑꯗꯨꯝ ꯀꯩꯅꯣꯗ ꯂꯩ ꯃꯌꯥꯝ ꯃꯔꯛꯁꯤꯗ ꯑꯗꯨꯝ ꯊꯥꯖꯤꯟꯕ ꯑꯗꯣ ꯌꯥꯝꯁꯨ ꯁꯥꯀꯟꯕ ꯔꯣꯁꯅꯤ ꯃꯥꯁꯦ ꯂꯩ ꯃꯌꯥꯝ ꯁꯥꯠꯂꯛꯄ ꯑꯃꯨꯛꯇꯗ ꯁꯥꯠꯂꯛꯄ ꯒꯥꯔꯗꯦꯟꯁꯦ ꯖꯪꯒꯜꯒ ꯆꯞ ꯃꯥꯟꯅꯖꯥꯠꯅꯤꯀꯣ ꯑꯗꯨꯒꯤ ꯑꯃꯨꯛ ꯁꯦꯡꯗꯣꯛꯅꯕ ꯍꯣꯠꯅꯕꯗ ꯑꯋꯥꯕꯩ ꯃꯁꯛ ꯑꯃꯅꯤ ꯂꯩ ꯁꯥꯠꯄꯒꯤꯗꯤ ꯐꯖꯕ ꯑꯗꯒꯤ ꯁꯤꯒꯤ ꯖꯦꯝꯁ ꯑꯦꯜ ꯑꯣꯁꯇꯤꯟꯁꯦ ꯃꯥꯏ ꯉꯁꯥꯏ ꯎꯠꯈꯤꯕꯗꯣ ꯑꯗꯨꯏꯗꯨꯅꯤ ꯁꯤꯁꯦ ꯆꯞ ꯃꯥꯟꯅꯩ ꯑꯗꯩꯗ ꯑꯩꯅ ꯀ꯭ꯂꯤꯞ ꯑꯇꯣꯞꯄ ꯈꯔꯁꯨ ꯂꯩꯌꯦꯅ ꯑꯃꯨꯛꯁꯨ ꯍꯥꯞꯆꯤꯜꯂꯛꯄꯅꯤ ꯁꯤꯁꯦ ꯑꯁꯤꯒꯤ ꯄꯣꯠꯁꯤꯗꯅꯦ ꯑꯩꯅ ꯊꯥꯔꯤꯁꯦ ꯈꯨꯐꯖ ꯑꯃ ꯇꯧꯕꯅꯦ ꯃꯥꯏ ꯃꯆꯨꯁꯤꯁꯨ ꯄꯤꯡꯗꯤ ꯄꯤꯡꯅꯤ ꯑꯗꯩꯗ ꯃꯥꯒꯤ ꯄꯤꯡꯁꯦ ꯌꯥꯝ ꯐꯖꯕ ꯄꯤꯡꯅꯤ ꯔꯣꯁ ꯂꯣꯏꯅ ꯃꯊꯪ ꯃꯊꯪ ꯁꯥꯠꯄ ꯂꯣꯏ ꯍꯧꯔꯛꯇꯣꯔꯦ ꯑꯗꯒꯤ ꯁꯤꯅ ꯁꯦꯜꯐ ꯁꯤꯗꯦꯠ ꯁ꯭ꯅꯦꯞ ꯗ꯭ꯔꯦꯒꯟꯅꯤ ꯃꯁꯥ ꯃꯊꯟꯇ ꯃꯔꯨ ꯇꯥꯔꯒ ꯑꯗꯨꯝ ꯍꯧꯕꯗꯣ ꯑꯗꯨ ꯑꯩꯅ ꯁ꯭ꯅꯦꯞ ꯗ꯭ꯔꯦꯒꯟꯈꯩꯁꯦ ꯂꯣꯏ ꯐꯨꯛꯇꯠꯈ꯭ꯔꯕꯅꯤ ꯑꯗꯨ ꯈꯔ ꯃꯁꯥꯒꯤ ꯂꯩꯍꯧꯕ ꯍꯥꯏꯇꯥꯔꯦꯀꯣ ꯈꯔ ꯃꯔꯨ ꯇꯥꯍꯧꯕꯁꯤꯡꯗꯣ ꯃꯔꯛ ꯃꯔꯛꯇ ꯃꯁꯥ ꯃꯊꯟꯇ ꯍꯧꯖꯔꯛꯄ ꯑꯥꯏꯔꯤꯁꯁꯤꯡꯁꯤꯁꯨ ꯁꯥꯠꯄ ꯂꯣꯏꯁꯤꯜꯂꯛꯇꯧꯔꯕꯅꯤ ꯌꯦꯡꯉꯨꯇꯨ ꯈꯔ ꯑꯀꯝꯕ ꯌꯥꯎꯔꯛꯏꯁꯦ ꯃꯔꯛ ꯃꯔꯛꯇ ꯑꯥꯏꯔꯤꯁꯇꯤ ꯁ꯭ꯄ꯭ꯔꯤꯡꯗ ꯁꯥꯠꯂꯒ ꯂꯣꯏꯔꯦ ꯕꯤꯌꯔꯗꯦꯠ ꯑꯥꯏꯔꯤꯁꯁꯤꯡꯁꯦ ꯑꯗꯒꯤ ꯁꯤꯒꯤ ꯔꯣꯁꯁꯦ ꯁꯤ ꯕ꯭ꯔꯥꯁ ꯕꯦꯟꯁꯦ ꯍꯟꯗꯛ ꯑꯅꯤꯁꯨꯕ ꯆꯍꯤꯅꯤ ꯃꯃꯥꯡ ꯆꯍꯤꯗꯗꯤ ꯌꯥꯝꯅ ꯇꯔꯛ ꯑꯃ ꯑꯅꯤ ꯈꯛꯇꯪ ꯁꯥꯠꯄꯅꯦ ꯍꯟꯗꯛꯇꯤ ꯃꯣꯏ ꯃꯌꯥꯝꯁꯦ ꯍꯧꯅꯗꯅ ꯍꯦꯛꯇ ꯃꯄꯣꯝ ꯃꯌꯥꯝꯁꯦ ꯍꯦꯛꯇ ꯏꯟꯅꯔꯒ ꯍꯦꯛꯇ ꯂꯣꯏꯅ ꯁꯥꯠꯄ ꯍꯧꯔꯛꯑꯦ ꯑꯗꯣ ꯃꯆꯨꯁꯦ ꯈꯨꯐꯖꯕꯅꯤ ꯐ꯭ꯂꯣꯔꯤꯕꯨꯟꯗꯥ ꯔꯣꯁꯅꯤ ꯕ꯭ꯔꯥꯁ ꯕꯦꯟ ꯀꯧꯋꯤ ꯑꯗꯣ ꯐ꯭ꯂꯣꯔꯤꯕꯨꯟꯗꯥ ꯔꯣꯁꯁꯤꯡꯁꯦ ꯁꯨꯃꯥꯏꯅ ꯑꯣꯟꯁꯤꯟꯅꯔꯒ ꯃꯣꯏ ꯃꯌꯥꯝꯁꯦ ꯌꯥꯝ ꯁꯥꯠꯀꯟꯕ ꯔꯣꯁ ꯀꯥꯡꯕꯨꯅꯦ ꯍꯥꯏꯇꯥꯔꯦꯀꯣ ꯑꯩꯈꯣꯏꯒꯤ ꯑꯥꯗ ꯃꯅꯤꯄꯨꯔꯗ ꯅꯥꯇꯣꯟ ꯆꯥꯕꯤꯅ ꯑꯃ ꯂꯩꯕꯗꯣ ꯃꯣꯏꯒꯤ ꯑꯗꯨꯃꯥꯏꯅ ꯆꯕꯨꯟ ꯁꯥꯠꯄꯗꯣ ꯑꯗꯣ ꯑꯗꯨꯃꯥꯏꯅ ꯐ꯭ꯂꯣꯔꯤꯕꯨꯟꯗꯥ ꯔꯣꯁꯁꯦ ꯃꯁꯛꯇꯤ ꯃꯥꯅ ꯅꯥꯇꯣꯟ ꯆꯥꯕꯤꯗꯤ ꯅꯠꯇꯦ ꯃꯣꯏꯁꯤꯡꯁꯦ ꯃꯅꯝ ꯅꯨꯡꯁꯤꯕ ꯔꯣꯁꯁꯤꯡꯅꯦ ꯕ꯭ꯔꯥꯁ ꯕꯦꯟꯁꯦ ꯑꯗꯨ ꯑꯣꯏꯇꯥꯔꯁꯨ ꯈꯨꯁꯥꯠꯁꯦ ꯈꯔ ꯃꯥꯟꯅꯩ ꯃꯣꯏꯒ ꯑꯗꯒꯤ ꯁꯤꯅ ꯑꯒꯨꯁꯊꯥ ꯂꯨꯏꯁꯅꯤ ꯌꯥꯝ ꯑꯩꯒꯤ ꯒꯥꯔꯗꯦꯟꯗ ꯈ꯭ꯋꯥꯏꯗꯒꯤ ꯆꯥꯎꯕ ꯔꯣꯁ ꯍꯥꯏꯇꯥꯔꯗꯤ ꯑꯒꯨꯁꯊꯥ ꯂꯨꯏꯁꯁꯦ ꯑꯣꯏꯔꯝꯗꯧ ꯃꯥꯜꯂꯦ ꯑꯩꯅ ꯁꯨꯝ ꯈꯟꯕꯗ ꯑꯗꯒꯤ ꯁꯤꯅ ꯁꯣꯜ ꯁꯤꯁꯇꯔꯅꯤ ꯁꯣꯜ ꯁꯤꯁꯇꯔꯒꯤ ꯃꯆꯨꯁꯦ ꯐꯖꯗ꯭ꯔꯥ ꯈꯨꯐꯖꯕꯅꯤ ꯃꯥꯏ ꯃꯁꯛꯁꯦ
loina phajei mapomju phajei andagi khitang khitang satoribasingju phajei loin satoribasingju phajei mai matang gi phajabase kai be yade natra mai gi matang khoi miyoi bisu ngaire matang gi phajabani naha oringi gi phajabana ma haloislakpagi phajabana ma miyai sansalakpagi phajabana ma natra Tusi rose mothers love kawe khoi mana laigidaba chahi do the thaba kainone rose ni yam sangkhon ba kaino nong lawba yam namagul laiba rose ni hai tare ko mamang sei da di masa se yam na koi narum sarum tawraga koi satlaroi da boi ningam bane loin kangra boi ningam bane ando ai yumdang na ba da gi hauba upami aso amarum tarameba ado magmoi udu yan thatkhibadagi yam phajana songkhale masa phana andagi sina judda obscure ni satpa horokpada ngari bani andagi adagi sisu die rose ni alanuik rose kawe masak yam phajabani tu adagi si asisu David Austin Rose ni strawberry hill kabune ndo aigidi yam chaw de heba ando migidi yam sawna sanai sigi rose variety se ando kamai taino khangde aigi inkhonda simadi yam phajana sate hai tare sina Angela ne sahi khudingi ta tek tha gai sat pa rose ni simadi senagera senaroira yengbiroira nagi pruntogera tawroira tum pangsata satpa rose ne hai tare ko masaksu kupa jamni ko mamingse mamingsiga kenone sat lisinga yam sana bazani masigi rose nagi asomna kanda yi wall da ngaraga masu satliba dusu mapom na pungtan thanle zik salak tugi sizu sida satli se sinataba mapom marak sida paigi leiri salakadaba maron nairaga dum sattoine ma se heyeng otam hoba ngasi se agi garden gi video se khadi sangi duita su dum sangjara sanona dum hapa bane keno da kakthla su pharak tabam leidai ne adu oiba dagi hek mathangi da upload torsira topa video ma da hapaga na khalama bane sangmalena ai kedawi ge da dum sangjara sanona dum hapa bane meya to adagi lioness ki maning da horiba ping ma sujes na mother and child ko yesu yam phasa bane rose Adagi sigi rose na taste of Doverville David Austin gi rose ni phajatra ahan basat pane ahan basahi ni adagi sigi papi del bat sisu ahan basat pasahi ni mabani mag ahan basat pangak tani mathang sahina kana phajadoi ni moi singse namasamo yam phaba rose sing ne aina rose laiba matamda ko masa phat koi keno senal ya wagadabal rose laidai ne moi sigumba se sukan khande masa phai healthy oiganba de tinjang kai jangan ba adugumba rose khalla ga dugumba thabana nungai hai tare ko phadi phajaba senaba waba rose me amam su leiba khigi Australia da leiba ichini now rose pu pamjaba degi rose pu thaningba dagi David Austin gi rose anauba release tawba pamjaba gai huji Wagner rose ta loin order tawba yarabane berry root rose ki ado aina sum haijab wani ai Wagner rose ka ai ga kemta connection daijade
ꯀꯩꯅꯣꯗ ꯑꯩ ꯏꯀꯨꯏ ꯀꯨꯏꯗꯅ 2026ꯗ ꯀꯩꯅꯣ ꯇꯧꯒꯗꯕ ꯂꯥꯛꯀꯗꯕ ꯑꯩꯈꯣꯏꯒꯤ ꯔꯣꯁꯁꯤꯡꯗꯣ ꯑꯩꯁꯨ ꯑꯣꯔꯗꯔ ꯈꯔ ꯇꯧꯋꯦꯕ ꯉꯔꯥꯡ ꯅꯍꯥꯟ ꯑꯗꯣ ꯌꯥꯝ ꯐꯖꯕ ꯔꯣꯁ ꯌꯥꯝ ꯂꯥꯛꯑꯕꯅꯦ ꯍꯧꯖꯤꯛ ꯑꯗꯒꯤ ꯁꯤꯅ ꯑꯩꯅ ꯍꯋꯥꯏꯖꯥꯔ ꯂꯣꯟꯒꯦꯅ ꯉꯔꯥꯡ ꯅꯨꯡꯗꯥꯡ ꯍꯋꯥꯏꯖꯥꯔ ꯃꯔꯨ ꯈꯔ ꯇꯤꯡꯉꯝꯕꯅꯦ ꯑꯗꯣ ꯌꯦꯡꯉꯣ ꯁ꯭ꯋꯥꯏꯒꯤ ꯍꯋꯥꯏꯖꯥꯔ ꯃꯔꯨꯁꯤꯡꯁꯤꯗꯤ ꯑꯆꯧꯕ ꯍꯋꯥꯏꯖꯥꯔ ꯃꯔꯨꯁꯤꯡꯗꯨꯅꯦ ꯑꯗꯣ ꯁꯤ ꯖꯄꯥꯅꯤꯁ ꯁ꯭ꯇꯣꯔꯗꯒꯤꯅꯦ ꯃꯣꯏ ꯅꯥꯇꯣ ꯁꯦꯝꯅꯕ ꯑꯩꯈꯣꯏꯒꯤ ꯍꯋꯥꯏꯖꯥꯔ ꯃꯔꯨꯁꯤꯡꯗꯨꯅꯦꯕ ꯁꯤꯁꯦ ꯑꯗꯣ ꯍꯋꯥꯏꯖꯥꯔ ꯑꯩꯈꯣꯏ ꯑꯥꯗ ꯐꯪꯕ ꯑꯀꯨꯞꯄꯗꯣ ꯑꯗꯨꯃꯗꯤ ꯁꯤꯗ ꯐꯪꯗꯔꯦ ꯁꯤ ꯉꯥꯛꯇꯅꯦ ꯁꯤꯗꯩꯗ ꯀꯩꯅꯣ ꯇꯧꯔꯤꯁꯦ ꯁꯦꯝꯅꯔꯤꯁꯤꯡꯁꯦ ꯁ꯭ꯋꯥꯏꯗ ꯈꯔ ꯆꯥꯎꯕ ꯃꯔꯨ ꯈꯔ ꯆꯥꯎꯕꯁꯤꯡꯁꯦ ꯃꯔꯨ ꯈꯔ ꯆꯥꯎꯕꯁꯤꯡꯁꯤꯁꯨ ꯑꯗꯨꯝ ꯃꯅꯝ ꯆꯞ ꯃꯥꯟꯅꯩ ꯑꯗꯨꯝ ꯑꯩꯒꯤ ꯋꯥꯈꯜꯗꯗꯤ ꯑꯗꯨꯝ ꯃꯍꯥꯎꯁꯨ ꯑꯗꯨꯝ ꯆꯞ ꯃꯥꯟꯅꯩ ꯑꯗꯒꯤ ꯁꯨꯞꯅꯇꯒꯤ ꯈꯦꯠꯅꯔꯤꯕ ꯍꯥꯏꯕꯕꯨ ꯇꯦꯛꯁꯆꯔ ꯈꯛꯇꯅꯦꯅ ꯈꯜꯂꯦ ꯑꯩꯅ ꯁꯨꯝ ꯈꯟꯖꯕꯗ ꯀꯩꯅꯣꯗ ꯃꯔꯨ ꯑꯃꯗꯨꯅ ꯈꯔ ꯀꯨꯞꯄꯤ ꯈꯔ ꯆꯥꯎꯋꯤ ꯑꯗꯣ ꯑꯩ ꯀꯌꯥꯝ ꯌꯥꯝꯕꯅꯣꯗꯤ ꯈꯪꯗ꯭ꯔꯦ ꯉꯔꯥꯡ ꯑꯩꯅ ꯇꯤꯡꯕꯗꯣ ꯀꯞ 3ꯃꯨꯛ ꯑꯣꯏꯔꯝꯒꯗ꯭ꯔꯥ ꯀꯌꯥꯝ ꯌꯥꯝꯕꯅꯣ ꯈꯪꯗ꯭ꯔꯦ ꯑꯩꯒꯤ ꯍꯋꯥꯏꯖꯥꯔꯁꯦ ꯆꯥꯡ ꯍꯥꯏꯕ ꯉꯝꯗ꯭ꯔꯦ ꯍꯥꯏꯕ ꯇꯥꯔꯦ ꯑꯗꯣ ꯑꯩꯗꯤ ꯏꯟꯁꯇꯦꯟ ꯄꯣꯠꯇ ꯂꯣꯟꯗꯣꯏꯅꯦ ꯑꯗꯣ ꯃꯍꯤꯁꯦ ꯈꯤꯇꯪ ꯀꯩꯅꯣꯁꯦ ꯍꯋꯥꯏꯖꯥꯔꯁꯦ ꯀꯕꯔ ꯇꯧꯅꯕꯗꯪ ꯍꯥꯞꯄꯦ ꯑꯗꯨꯗꯨꯒ ꯏꯟꯁꯇꯦꯟ ꯄꯣꯠꯇ ꯑꯩꯈꯣꯏꯒꯤ ꯀꯩꯅꯣꯁꯦ ꯕꯤꯟꯒꯤ ꯀꯩꯅꯣꯁꯦ ꯃꯣꯠꯇꯣ ꯑꯗꯨꯗ ꯍꯥꯞꯄꯦꯗꯅ ꯍꯋꯥꯏ ꯂꯣꯟꯕꯒꯤ ꯃꯣꯠꯇꯨꯗ ꯑꯗꯨꯏꯗꯨꯒ ꯑꯗꯨꯝ ꯌꯥꯔꯦ ꯑꯗꯣ ꯄ꯭ꯔꯦꯁꯔ ꯀꯨꯀꯔꯗ ꯂꯣꯜꯂꯁꯨ ꯌꯥꯏ ꯑꯗꯣ ꯄ꯭ꯔꯦꯁꯔ ꯀꯨꯀꯔꯗꯗꯤ ꯄꯥꯊꯕꯅꯦꯕ ꯕꯤꯔꯤ ꯑꯩꯈꯣꯏꯒꯤ ꯑꯆꯥꯊꯥꯎ ꯃꯁꯇꯔꯠ ꯑꯣꯏꯜꯗꯣ ꯑꯗꯨꯏꯗꯣ ꯇꯩ ꯇꯥꯔꯁꯨ ꯑꯗꯨꯝ ꯄꯥꯊꯕꯅꯦ ꯑꯗꯣ ꯏꯟꯁꯇꯦꯟ ꯄꯣꯠꯇꯗꯤ ꯑꯗꯨ ꯄꯥꯊꯅꯤꯡꯉꯥꯏ ꯂꯩꯇ꯭ꯔꯦ ꯀꯥꯁꯟꯅꯤꯡꯉꯥই ꯂꯩꯇ꯭ꯔꯦ ꯑꯗꯨꯝ ꯆꯞ ꯆꯥꯅ ꯑꯗꯨꯝ ꯊꯣꯛꯆꯔꯛꯄꯅꯦ ꯃꯁꯥꯒꯤ ꯑꯗꯒꯤ ꯍꯋꯥꯏꯖꯥꯔ ꯂꯣꯟꯕꯒꯤ ꯍꯋꯥꯏꯖꯥꯔꯁꯦ ꯈꯤꯇꯪ ꯄꯦꯇꯛ ꯈꯔ ꯇꯥꯗ꯭ꯔꯗꯤ ꯍꯋꯥꯏꯖꯥꯔꯗꯣ ꯍꯌꯦꯡ ꯊꯣꯛꯂꯛꯄꯗ ꯃꯔꯤ ꯃꯔꯥꯡ ꯆꯠꯇꯕꯅꯦꯕ ꯑꯗꯨꯅ ꯈꯔ ꯍꯦꯟꯅ ꯄꯦꯇꯛ ꯇꯧꯕꯐꯥꯎ ꯂꯣꯟꯕꯤꯕ ꯃꯥꯁꯦ ꯑꯗꯣ ꯏꯟꯁꯇꯦꯟ ꯄꯣꯠꯇꯗꯤ ꯆꯞ ꯆꯥꯅ ꯁꯤꯒꯤ ꯇꯦꯛꯁꯆꯔꯁꯦ ꯑꯩꯅ ꯊꯝꯃꯤꯕ ꯇꯥꯏꯃꯤꯡꯁꯤꯒ ꯑꯗꯨ ꯆꯞ ꯆꯥꯅ ꯑꯗꯨꯝ ꯊꯣꯛꯂꯛꯑꯦ ꯑꯗꯨꯏꯗꯣ ꯃꯍꯤꯁꯦ ꯆꯨꯝꯊꯣꯛꯈ꯭ꯔꯦ ꯑꯗꯨꯒ ꯏꯁꯤꯡ ꯑꯁꯥꯕꯗ ꯐꯖꯅ ꯆꯥꯝꯊꯣꯛꯏꯅꯤ ꯑꯗꯨꯝ ꯃꯍꯤ ꯊꯛꯅꯤꯡꯕ ꯌꯥꯎꯔꯗꯤ ꯃꯍꯤꯗꯣ ꯂꯧꯔꯁꯨ ꯌꯥꯏ ꯑꯩꯈꯣꯏ ꯏꯃꯨꯡꯗꯗꯤ ꯃꯍꯤ ꯊꯛꯅꯕ ꯃꯤ ꯂꯩꯇꯦ ꯑꯩꯁꯨ ꯊꯛꯇꯦ ꯑꯗꯒꯤ ꯑꯉꯥꯡꯁꯨ ꯏꯆꯥꯅꯨꯄꯥꯁꯨ ꯊꯛꯇꯦ ꯃꯄꯥꯁꯨ ꯊꯛꯇꯦ ꯑꯗꯨꯏꯗꯨꯅ ꯃꯍꯤꯗꯨꯗꯤ ꯑꯗꯨꯝ ꯍꯨꯟꯗꯣꯛꯈ꯭ꯔꯦ ꯍꯨꯟꯗꯣꯛꯇ ꯇꯥꯔꯁꯨ ꯏꯟꯖꯥꯡ ꯅꯥꯄꯤꯗ ꯊꯣꯡꯕꯗ ꯍꯥꯞꯅꯕ ꯊꯝꯕꯁꯨ ꯌꯥꯏꯀꯣ ꯑꯗꯣ ꯃꯍꯤꯗꯣ ꯑꯁꯨꯛꯀꯤ ꯃꯇꯤꯛ ꯍꯛꯆꯥꯡ ꯐꯕ ꯄꯣꯠꯅꯦ ꯑꯗꯒꯤ ꯀꯤꯆꯟ ꯄꯦꯄꯔ ꯇꯥꯋꯦꯜꯁꯦ ꯁꯤꯗꯩꯗ ꯃꯁꯇꯔꯠ ꯑꯣꯏꯜ ꯈꯔ ꯍꯥꯞꯄꯦ ꯑꯗꯨꯏꯗꯨꯒ ꯈꯔ ꯆꯣꯠꯍꯜꯂꯦ ꯃꯁꯇꯔꯠ ꯑꯣꯏꯜꯗꯨꯗ ꯌꯦꯜꯂꯣ ꯑꯣꯏꯔꯤꯁꯦ ꯁꯤꯁꯦ ꯃꯁꯇꯔꯠ ꯑꯣꯏꯜꯅꯤꯀꯣ ꯁꯤꯁꯦ ꯑꯗꯨꯒ ꯀꯩꯅꯣꯁꯦ ꯍꯋꯥꯏꯖꯥꯔꯁꯦ ꯑꯩꯈꯣꯏꯒꯤ ꯁꯥꯔꯤꯉꯩꯗꯀꯣ ꯂꯨꯝꯕꯨ ꯁꯥꯔꯤꯉꯩꯗ ꯁꯨꯃꯥꯏꯅ ꯍꯩꯖꯤꯜꯂꯒ ꯄꯔꯞ ꯌꯝꯁꯤꯟꯕꯤꯍꯧꯕ ꯏꯪgrꯗꯤ ꯍꯋꯥꯏꯖꯥꯔꯗꯣ ꯐꯖꯅ ꯃꯔꯤ ꯃꯔꯥꯡ ꯆꯠꯂꯨ ꯌꯥꯗꯕ ꯀꯩꯅꯣ ꯃꯤꯇꯧ ꯇꯧꯕꯅꯦꯕ ꯍꯌꯦꯡ ꯊꯣꯛꯂꯛꯄꯗ ꯑꯗꯨꯅ ꯁꯤꯒꯤ ꯇꯦꯝꯄꯔꯦꯆꯔꯁꯦ ꯌꯥꯝꯅ ꯃꯔꯨ ꯑꯣꯏꯕ ꯇꯥꯡꯀꯛꯅꯤ ꯍꯥꯏꯇꯥꯔꯦ ꯍꯋꯥꯏꯖꯥꯔ ꯁꯦꯝꯕꯒꯤ ꯑꯗꯨꯒ ꯁꯤꯒꯤ ꯑꯆꯥꯊꯥꯎ ꯇꯩꯕ ꯆꯦꯁꯦ ꯄꯦꯄꯔ ꯇꯥꯋꯦꯜꯁꯦ ꯀꯤꯆꯟ ꯇꯥꯋꯦꯜꯁꯦ ꯑꯗꯒꯤ ꯐꯤ ꯇꯔꯨꯕ ꯑꯅꯥꯟꯕ ꯁꯤꯖꯤꯟꯅꯕꯤꯕ ꯌꯥꯔꯤꯉꯩꯀꯣ ꯍꯋꯥꯏꯖꯥꯔꯗꯤ ꯅꯥꯜꯂꯤꯉꯩ ꯐꯩ ꯑꯗꯨ ꯇꯥꯔꯦ ꯍꯦꯛ ꯃꯁꯥ ꯅꯥꯜꯂꯤꯉꯩ ꯁꯦꯝ ꯁꯥꯕꯗ ꯑꯗꯒꯤ ꯑꯉꯥꯡ ꯌꯣꯝꯁꯤꯟꯕꯗꯧꯅ ꯃꯀꯣꯛꯇꯒꯤ ꯃꯅꯤꯡꯗꯒꯤ ꯅꯥꯟꯗꯅ ꯐꯖꯅ ꯌꯣꯝꯁꯤꯟꯕꯤꯔꯅꯤ ꯑꯗꯨꯒ ꯐꯤ ꯑꯊꯥꯕ ꯑꯃ ꯃꯊꯛꯁꯤꯗ ꯑꯃꯨꯛ ꯄꯣꯝꯕ꯭ꯔꯤ ꯃꯆꯥꯒꯨꯝꯕꯀꯣ ꯑꯗꯣ ꯁꯤꯒꯤꯁꯦ ꯑꯩꯒꯤ ꯁꯤꯗ ꯑꯩꯅ ꯁꯤꯖꯤꯟꯅꯔꯤꯕ ꯐꯤ ꯀꯩꯀꯩꯁꯦ ꯁꯤꯁꯦ ꯑꯩꯅ ꯍꯋꯥꯏꯖꯥꯔ ꯂꯣꯟꯕ ꯈꯨꯗꯤꯡꯒꯤ ꯁꯤꯖꯤꯟꯅꯕ ꯄꯣꯠꯁꯤꯡꯅꯦ ꯍꯥꯏꯇꯥꯔꯦ ꯑꯩꯒꯤ ꯍꯋꯥꯏꯖꯥꯔ ꯂꯣꯟꯅꯕ ꯏꯀ꯭ꯋꯤꯞꯃꯦꯟ ꯑꯩꯈꯣꯏ ꯁꯤꯒꯤꯁꯦ ꯃꯔꯣꯟꯁꯦ ꯑꯃꯨꯛ ꯂꯣꯜꯂꯦꯗꯅ ꯑꯩ ꯃꯊꯪ ꯆꯥꯗ꯭ꯔꯤ ꯐꯥꯎꯕ ꯑꯗꯨꯝ ꯁꯤꯁꯦ ꯁꯨꯗꯣꯛꯑꯦꯗꯅ ꯑꯗꯨꯏꯗꯨꯒ ꯑꯃꯨꯛ ꯊꯝꯈꯤꯕ ꯑꯔꯣꯟ ꯈꯨꯗꯤꯡꯒꯤ ꯁꯦꯝ ꯄꯣꯠ ꯑꯩꯅ ꯁꯤꯖꯤꯟꯅꯕꯗꯣ ꯑꯗꯨ ꯉꯥꯛꯇꯅꯦ ꯑꯩꯅ ꯁꯤꯖꯤꯟꯅꯔꯤꯁꯦ ꯑꯗꯒꯤ ꯁꯤꯁꯤꯅ ꯁꯣꯞꯄꯤꯡ ꯆꯠꯄꯗ ꯑꯩꯈꯣꯏ ꯁꯤꯖꯤꯟꯅꯕ ꯀꯩꯅꯣꯗꯨꯅꯦ ꯕꯦꯒꯁꯤꯡꯗꯨꯅꯦ ꯏꯆꯝ ꯆꯝꯕ ꯕꯦꯒꯁꯤꯡꯗꯣ ꯁꯤ ꯅꯠꯇ꯭ꯔꯁꯨ ꯑꯗꯨꯝ ꯕꯦꯒ ꯑꯔꯩꯕ ꯑꯃ ꯑꯗꯨꯝ ꯁꯤꯖꯤꯟꯅꯕ ꯌꯥꯏ ꯑꯗꯒꯤ ꯈꯔ ꯏꯪꯕ ꯃꯇꯝꯗ ꯑꯣꯏꯔꯒꯅ ꯏꯂꯦꯛꯇ꯭ꯔꯤꯛ ꯕ꯭ꯂꯥꯡꯀꯦꯠꯀꯨꯝꯕ ꯑꯗꯨꯝ ꯁꯤꯖꯤꯟꯅꯔꯁꯨ ꯌꯥꯏ ꯌꯥꯝ ꯑꯗꯨꯝ ꯑꯣꯏꯕꯅꯦ ꯆꯞ ꯆꯥꯅ ꯏꯂꯦꯛꯇ꯭ꯔꯤꯛ ꯕ꯭ꯂꯥꯡꯀꯦꯠ ꯁꯤꯖꯤꯟꯅꯕꯗ ꯑꯗꯣ ꯑꯩ ꯅꯨꯃꯤꯠ 5ꯅꯤ ꯁꯨꯃꯥꯏꯅ ꯑꯗꯨꯝ ꯊꯝꯗꯣꯏꯅꯦ ꯑꯗꯨꯝ
ꯃꯊꯛꯇ ꯀꯩꯅ ꯌꯥꯝ ꯀꯩꯅ ꯌꯣꯝꯁꯤꯟꯕꯒꯤ ꯗꯔꯀꯥꯔ ꯂꯩꯇꯦ ꯍꯧꯖꯤꯛꯇꯤ ꯑꯩꯒꯤ ꯇꯦꯝꯄꯔꯦꯆꯔꯁꯦ ꯍꯋꯥꯏꯖꯥꯔ ꯁꯦꯝꯕꯒꯤ ꯆꯞ ꯆꯥꯕ ꯇꯦꯝꯄꯔꯦꯆꯔ ꯃꯇꯝꯅꯦ ꯑꯗꯒꯤ ꯁꯤꯁꯤꯅ ꯅꯨꯃꯤꯠ ꯃꯔꯤꯅꯤ ꯁꯨꯕ ꯅꯨꯃꯤꯠꯅꯦ ꯍꯥꯏꯇꯥꯔꯦ 4th ꯗꯦꯅꯦ ꯑꯗꯩ ꯑꯩꯈꯣꯏ ꯏꯃꯨꯡꯗ ꯂꯣꯏꯔꯦ ꯍꯋꯥꯏꯖꯥꯔꯁꯦ ꯂꯧꯊꯣꯛꯑꯣ ꯃꯅꯝ ꯅꯝꯃꯛꯑꯦ ꯅꯪꯇꯣꯏꯕ ꯂꯣꯏꯅꯔꯦ ꯑꯩꯈꯣꯏ ꯏꯃꯨꯡꯗ ꯑꯩꯅ ꯍꯋꯥꯏꯖꯥꯔ ꯁꯦꯝꯕ ꯈꯨꯗꯤꯡꯒꯤꯅꯦ ꯃꯣꯏꯅ ꯍꯥꯟꯅ ꯈꯪꯉꯦ ꯀꯔꯝ ꯀꯥꯟꯗ ꯍꯋꯥꯏꯖꯥꯔꯁꯦ ꯄꯨꯊꯣꯔꯛꯇꯣꯏꯅꯣ ꯌꯥꯔꯝꯃꯅꯤꯁꯦ ꯃꯕꯥꯅꯤ ꯁꯦꯜꯗꯟꯗꯤ ꯈꯤꯇꯪꯗꯤ ꯆꯥꯏ ꯌꯥꯝ ꯆꯥꯗꯦ ꯑꯗꯨꯒ ꯃꯄꯥꯗꯤ ꯁꯨꯛꯆꯥ ꯆꯥꯗꯦ ꯑꯗꯣ ꯃꯥꯗꯤ ꯃꯅꯝꯁꯦ ꯃꯉꯣꯟꯗꯅ ꯍꯥꯟꯅ ꯄꯥꯜꯂꯦꯕ ꯀꯩꯅꯣꯗ ꯆꯥꯗꯕꯅꯤꯅ ꯑꯗꯣ ꯅꯨꯡꯁꯨ ꯅꯨꯡꯉꯥꯏꯇꯦ ꯑꯩꯈꯣꯏ ꯆꯥꯕꯅꯤꯅꯀꯣ ꯃꯥꯁꯨ ꯑꯗꯨꯝ ꯃꯇꯝ ꯀꯩꯅꯣꯁꯦ ꯀꯩꯝꯇ ꯍꯥꯏꯖꯗ꯭ꯔꯕꯅꯦ ꯑꯗꯣ ꯍꯩꯗꯤ ꯍꯩꯅꯔꯝꯃꯣꯏ ꯍꯥꯏꯕ ꯁꯤꯒꯤ ꯃꯅꯝꯁꯦ ꯑꯗꯨꯝ ꯈꯪꯉꯦꯕ ꯑꯗꯣ ꯀꯩꯗꯤ ꯎꯄꯥꯏ ꯂꯩ ꯑꯩꯈꯣꯏ ꯆꯥꯅꯤꯡꯕꯅꯤꯅ ꯑꯗꯣ ꯌꯥꯔꯦ ꯂꯧꯊꯣꯛꯑꯣ ꯅꯣꯏꯒꯤꯁꯦ ꯌꯥꯔꯝꯃꯅꯤ ꯌꯥꯔꯦ ꯀꯟꯇꯦꯅꯔꯗ ꯍꯥꯞꯆꯜꯂꯣ ꯁꯤꯅꯕꯨꯡꯗꯣ ꯂꯣꯏꯔꯦ ꯑꯗꯨ ꯃꯥꯅ ꯌꯥꯝ ꯐꯖꯅ ꯑꯣꯏꯔꯝꯃꯦ ꯃꯁꯛꯁꯦ ꯈꯨꯐꯖꯝꯅꯤꯀꯣ ꯇꯅꯥꯡꯒ ꯅꯥꯡ ꯂꯥꯎꯈ꯭ꯔꯦ ꯑꯩꯒꯤ ꯃꯔꯤ ꯃꯔꯥꯡ ꯒꯣꯔꯣ ꯆꯠꯈꯩꯅꯦ ꯑꯩ ꯍꯣꯔꯦꯟꯗꯤ ꯐꯖꯅ ꯊꯨꯝꯒ ꯇꯧꯔꯒꯅꯦꯀꯣ ꯃꯣꯔꯣꯛꯀ ꯇꯧꯔꯒ ꯁꯤ ꯃꯦꯠꯂ ꯆꯥꯗꯣꯏꯅꯦ ꯅꯨꯡꯗꯥꯡꯗ ꯑꯗꯨ ꯑꯩꯅ ꯁꯤꯁꯦ ꯃꯅꯝ ꯅꯨꯡꯁꯤ ꯍꯥꯏꯕꯁꯤꯗꯀꯣ ꯃꯣꯏ ꯅꯣꯛꯄꯗ ꯁꯤꯔꯦ ꯑꯩ ꯎꯔꯒ ꯑꯗꯨ ꯁꯤꯒꯤ ꯁ꯭ꯇꯣꯔꯦꯖ ꯀꯟꯇꯦꯅꯔꯁꯦ ꯁꯤꯗ ꯍꯥꯞꯆꯤꯜꯂꯒ ꯑꯩ ꯐ꯭ꯔꯤꯖꯇ ꯍꯥꯞꯆꯤꯜꯂꯒ ꯊꯝꯒꯗꯕꯅꯦ ꯑꯗ ꯍꯞꯇꯥꯃꯨꯛꯇꯤ ꯑꯗꯨꯝ ꯐ꯭ꯔꯦꯁ ꯑꯣꯏꯅ ꯑꯗꯨꯝ ꯆꯥꯕ ꯌꯥꯏꯀꯣ ꯑꯗꯣ ꯑꯦꯛꯁꯇ꯭ꯔꯥ ꯆꯥꯕ ꯉꯝꯗꯕꯈꯩꯗꯣ ꯑꯗꯨꯝ ꯀꯪꯍꯜꯂꯒ ꯊꯝꯕ ꯌꯥꯕꯅꯦ ꯑꯗꯨꯝ ꯃꯦꯠꯂꯒ ꯑꯃꯨꯛ ꯆꯥꯅꯤ ꯊꯣꯡꯉꯒ ꯑꯃꯨꯛ ꯆꯥꯅꯤ ꯁꯤ ꯂꯣꯏꯗ꯭ꯔꯤꯐꯥꯎꯕ ꯑꯩꯅ ꯆꯥꯒꯗꯕꯁꯦ ꯑꯗꯨꯝ ꯆꯥꯛꯆꯥ ꯈꯨꯗꯤꯡꯒꯤ ꯃꯦꯠꯂꯒ ꯑꯩꯅ ꯑꯗꯨꯝ ꯆꯥꯗꯣꯏꯅꯦ ꯁꯤꯁꯦ ꯃꯁꯛꯁꯦ ꯈꯨꯐꯖꯝꯅꯤꯀꯣ ꯑꯗꯨꯒ ꯆꯒꯦꯝ ꯄꯣꯝꯕ ꯀꯩꯀꯩ ꯄꯣꯝꯒꯦ ꯍꯥꯏꯔꯒꯅ ꯑꯩꯒꯤ ꯃꯅꯤꯄꯨꯔꯗꯒꯤ ꯄꯣꯔꯛꯄ ꯑꯀꯪꯕ ꯈꯔ ꯂꯩꯌꯦꯕ ꯍꯋꯥꯏꯖꯥꯔ ꯃꯆꯥꯗꯣ ꯑꯗꯨꯏꯗꯨꯒ ꯁꯤꯁꯤꯒ ꯈꯤꯇꯪ ꯌꯥꯟꯁꯟꯅꯔꯒ ꯍꯥꯞꯄ ꯑꯗꯨꯁꯨ ꯍꯥꯎꯋꯤ ꯑꯗꯒꯤ ꯁꯤ ꯉꯥꯛꯇ ꯑꯣꯏꯅ ꯑꯗꯨꯝ ꯄꯣꯝꯃꯁꯨ ꯍꯥꯎꯋꯤ ꯑꯩꯈꯣꯏ ꯍꯋꯥꯏꯖꯥꯔ ꯈꯨꯄꯥꯝꯁꯤꯗꯤꯀꯣ ꯑꯩꯈꯣꯏꯅ ꯍꯋꯥꯏꯖꯥꯔ ꯄꯥꯝꯕ ꯈꯨꯄꯥꯝꯁꯤꯗꯤ ꯈꯨꯄꯥꯝ ꯑꯃꯅꯤ ꯍꯋꯥꯏꯖꯥꯔꯒ ꯉꯥꯔꯤꯒ ꯄꯥꯝꯕꯁꯤꯗꯤ ꯀꯩꯗ ꯍꯪꯉꯨꯔꯅꯤ ꯃꯅꯝꯁꯦ ꯂꯣꯏꯔꯦ ꯈꯨꯠ ꯁꯥ ꯑꯗꯒꯤ ꯏꯃꯨꯡ ꯃꯅꯨꯡꯁꯦ ꯃꯅꯝꯅ ꯍꯋꯥꯏꯖꯥꯔ ꯃꯅꯝꯅ ꯁꯥꯠꯂꯦ ꯉꯁꯤꯁꯦ ꯑꯗꯨꯒ ꯍꯋꯥꯏꯖꯥꯔ ꯍꯥꯞꯄꯒ ꯊꯣꯡꯕꯗ ꯍꯥꯎꯇꯕ ꯏꯟꯖꯥꯡ ꯂꯩꯇꯦ ꯅꯠꯇ꯭ꯔꯥ ꯍꯋꯥꯏꯖꯥꯔꯁꯦ ꯑꯗꯒꯤ ꯆꯒꯦꯝ ꯄꯣꯝꯕꯁꯨ ꯍꯥꯎꯋꯤ ꯆꯒꯦꯝ ꯄꯣꯝꯕꯅ ꯑꯩꯈꯣꯏ ꯌꯥꯝ ꯇ꯭ꯔꯦꯗꯤꯁꯅꯦꯜ ꯑꯣꯏꯔꯦꯀꯣ ꯑꯩꯈꯣꯏꯒꯤ ꯑꯃꯨꯛ ꯑꯗꯣ ꯁꯤꯁꯦ ꯄꯣꯛꯀ ꯉꯧꯕꯁꯨ ꯍꯥꯎꯋꯤ ꯃꯌꯥꯝ ꯄꯣꯛꯀ ꯑꯗꯨꯝ ꯊꯣꯡꯅꯕꯅꯤ ꯑꯗꯒꯤ ꯍꯪꯒꯥꯝ ꯊꯣꯡꯕꯗ ꯍꯥꯞꯄꯁꯨ ꯍꯥꯎꯋꯤ ꯑꯗꯒꯤ ꯑꯂꯨꯒ ꯍꯋꯥꯏꯖꯥꯔꯒ ꯊꯣꯡꯕꯁꯨ ꯍꯥꯎꯋꯤ ꯑꯗꯣ ꯃꯌꯥꯝ ꯀꯔꯝꯕ ꯏꯟꯖꯥꯡꯅ ꯏꯍꯥꯎ ꯍꯥꯎꯒꯦ ꯍꯥꯏꯕꯤꯌꯨꯅꯦ ꯍꯋꯥꯏꯖꯥꯔ ꯍꯥꯞꯄꯒ ꯊꯣꯡꯕ ꯏꯟꯖꯥꯡꯁꯤꯡꯒꯤ ꯃꯔꯛꯇ ꯑꯗꯨꯅꯤ ꯌꯦꯡꯉꯨꯇꯨ ꯃꯁꯛꯁꯦ ꯐꯖꯗ꯭ꯔꯥ ꯑꯩꯒꯤ ꯍꯋꯥꯏꯖꯥꯔꯁꯦ ꯉꯁꯤꯁꯦ ꯑꯩ ꯌꯦꯡꯕꯗ ꯄꯨꯡꯄꯦꯟ ꯄꯦꯜꯂꯦ ꯃꯥꯏ ꯃꯁꯛꯁꯦ ꯎꯕꯗ ꯑꯁꯨꯛꯀꯤ ꯃꯇꯤꯛ ꯐꯖꯩ ꯁꯤꯒꯤ ꯀꯟꯇꯦꯅꯔ ꯑꯅꯤꯁꯦ ꯁꯤꯁꯦ ꯄꯤꯛ ꯊꯟꯅ ꯊꯣꯛꯑꯦ ꯑꯗꯨ ꯆꯥꯕ ꯌꯥꯕꯈꯩ ꯆꯥꯔꯅꯤ ꯑꯗꯨꯒ ꯆꯥꯕ ꯉꯝꯗꯕꯈꯩꯗꯣ ꯑꯗꯨꯏꯗꯨꯅ ꯑꯃꯨꯛ ꯀꯪꯍꯜꯂꯅꯤ ꯑꯗꯨ ꯁꯤꯅꯤ ꯃꯇꯥꯡꯁꯤꯗ ꯉꯁꯤꯒꯤꯗꯤ ꯃꯌꯥꯝꯗꯒꯤ ꯀꯥꯏꯅꯅꯕ ꯌꯥꯊꯪ ꯅꯤꯖꯔꯤ ꯃꯌꯥꯝꯁꯨ ꯇꯦꯛꯇ ꯀꯥꯏꯗꯅ ꯑꯅꯥ ꯑꯌꯦꯛ ꯌꯥꯎꯗꯅ ꯂꯩꯕ ꯑꯣꯏꯕꯤꯌꯨ ꯍꯥꯏꯅ ꯇꯥꯏꯕꯪ ꯃꯄꯨꯗ ꯅꯤꯖꯔꯤ